ꯅꯥꯄꯤꯁꯨ ꯍꯧꯔꯤ, ꯑꯗꯣ ꯑꯩꯁꯦ ꯁꯨꯝ ꯁꯦꯝꯃ ꯁꯦꯝꯃꯒ ꯊꯥꯔꯒꯦꯅ, ꯄꯔꯦꯡ ꯄꯔꯦꯡ ꯁꯦꯝꯃꯒ ꯊꯥꯔꯒꯦꯅ ꯁꯤꯁꯦ ꯄꯨꯔꯛꯄꯅꯦ꯫ ꯃꯃꯤꯡꯁꯦ ꯃꯥꯏꯁꯦ ꯔꯣꯌꯦꯜ ꯏꯪꯂꯦꯟ ꯍꯥꯏꯀꯣ꯫ Seed genetically research and breed. ꯁꯤ ꯌꯦꯡꯒꯦ꯫ ꯊꯥꯕ ꯅꯪꯗ꯭ꯔꯦ꯫ ꯑꯩ ꯂꯧꯁꯨ ꯆꯪꯁꯤꯜꯂꯨꯕꯒ ꯊꯕꯛ ꯃꯇꯝ ꯌꯧꯔꯛꯑꯦ꯫ ꯉꯁꯤꯒꯤꯗꯤ ꯁ꯭ꯋꯥꯏꯗ ꯑꯌꯨꯛꯀꯤ ꯍꯛꯆꯥꯡ ꯁꯥꯖꯦꯜꯁꯦ ꯂꯣꯏꯁꯤꯜꯂꯒꯦ꯫ ꯍꯥꯟꯅ ꯐꯖꯅ ꯈꯣꯏꯈ꯭ꯔꯕꯅꯤꯀꯣ ꯂꯩꯕꯥꯛꯁꯦ꯫ ꯁꯨꯃꯥꯏꯅ ꯕꯣꯝ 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 ꯄꯥꯏꯕꯗꯁꯦ ꯁꯨꯃꯥꯏꯅ ꯊꯨꯒꯥꯏꯕ ꯌꯥꯏ ꯁꯤ ꯂꯩꯕꯥꯛꯁꯦ꯫ ꯑꯗꯣ ꯍꯧꯖꯤꯛ ꯑꯩꯈꯣꯏ ꯆꯨꯖꯥꯛ ꯊꯥꯖꯤꯜꯂꯅꯤ꯫ ꯃꯄꯥꯟꯂꯣꯝꯗ ꯊꯥꯕꯗꯣ ꯃꯦꯆꯤꯟꯅ ꯇꯧꯔꯒ ꯁꯥꯡ ꯁꯥꯡꯅ ꯁꯨꯃꯥꯏꯅ ꯇꯧꯋꯦ꯫ ꯑꯗꯣ ꯑꯩꯅ ꯌꯣꯝꯄꯥꯛꯅ ꯁꯨꯃꯥꯏꯅ ꯍꯟꯗꯣꯛꯑꯦ, ꯅꯂꯥꯒꯤ ꯇꯥꯏꯞꯇ꯫ ꯑꯗꯨ ꯇꯧꯔꯒ ꯊꯥꯔꯅꯤ꯫ ꯌꯥꯝ ꯉꯛꯄ ꯑꯃ ꯊꯦꯡꯅꯔꯦꯀꯣ꯫ ꯁꯤ ꯂꯩꯕꯥꯛ ꯃꯅꯨꯡꯁꯤꯗꯀꯣ, ꯑꯩꯁꯦ ꯆꯨꯖꯥꯛ ꯊꯥꯕꯒꯤ ꯇꯧꯕ ꯀꯥꯟꯗ ꯁꯤꯁꯦ ꯃꯔꯨꯝ ꯉꯥꯛꯇꯅꯦ ꯁꯤꯁꯦ꯫ ꯇꯨ, ꯀꯩ ꯃꯔꯨꯝꯅꯣ ꯈꯪꯗꯕ ꯋꯥꯅꯤ꯫ ꯂꯤꯟ ꯃꯔꯨꯝ ꯑꯣꯏꯖꯥꯠꯔꯥ? ꯃꯥꯏ ꯃꯆꯥ ꯑꯣꯏꯁꯟꯕ ꯌꯥꯎꯋꯦꯀꯣ꯫ ꯃꯆꯥꯁꯦ ꯈꯔ ꯈꯔ ꯑꯣꯏꯔꯦ꯫ ꯑꯩꯅ ꯌꯦꯡꯕꯅꯦ꯫ ꯃꯁꯤ ꯂꯤꯟꯗꯤ ꯃꯥꯟꯗꯦ, ꯂꯥꯡꯉꯦ, ꯑꯗꯣ ꯃꯈꯣꯡ ꯄꯥꯜꯂꯦꯕ꯫ ꯅꯨꯃꯤꯠ ꯌꯨꯡꯕꯤ ꯃꯔꯨꯝ ꯃꯥꯟꯕ ꯋꯥꯅꯤ꯫ ꯁꯤꯗ, ꯁꯤ ꯎꯁꯤꯗ ꯅꯨꯃꯤꯠ ꯌꯨꯡꯕꯤ ꯂꯩꯌꯦꯕꯀꯣ꯫ ꯃꯔꯨꯝꯁꯦ ꯁꯤꯗ ꯃꯌꯥꯝ ꯂꯩꯔꯦꯀꯣ, ꯃꯅꯨꯡꯗ꯫ ꯑꯗꯒꯤ ꯑꯩꯅ ꯍꯧꯖꯤꯛ ꯇꯧꯊꯣꯔꯛꯄꯗ ꯄꯥꯏꯊꯣꯔꯛꯄꯗꯣ ꯍꯥꯏꯇꯥꯔꯦ꯫ ꯑꯗ ꯃꯆꯥ ꯑꯣꯟꯖꯁꯅꯨꯅ ꯑꯩꯅ ꯁꯤꯗ ꯑꯃꯨꯛ ꯊꯝꯖꯤꯟꯕꯤꯔꯦ꯫ ꯑꯗꯨꯒ ꯁꯤꯗ ꯌꯦꯡꯉꯨ꯫ ꯁꯤꯗꯁꯨ ꯑꯣꯄꯥꯔ ꯑꯃ ꯂꯩꯔꯝꯃꯤꯅꯦ꯫ ꯑꯁ, ꯈꯨꯌꯥꯝ ꯑꯃꯅꯤ꯫ ꯃꯥꯒꯤ ꯃꯆꯥ ꯑꯣꯟꯗꯣꯔꯤ, ꯏꯒ ꯊꯣꯛꯏ꯫ ꯅꯨꯡꯉꯥꯏꯇ꯭ꯔꯦ꯫ ꯁꯨꯃꯥꯏꯅ ꯑꯣꯝꯁꯤꯟꯕꯤꯔꯅꯤ꯫ ꯑꯣꯀꯦ꯫ ꯌꯥꯝꯅ ꯁꯨꯕ ꯉꯝꯗ꯭ꯔꯦ꯫ ꯅꯨꯡꯁꯥꯁꯨ ꯁꯥꯒꯠꯂꯛꯑꯦ꯫ ꯁꯤ ꯔꯣ ꯑꯅꯤꯇꯪ ꯁꯦꯝꯃꯦꯀꯣ꯫ ꯔꯣ ꯑꯅꯤꯁꯤ ꯁꯤꯗ ꯊꯥꯔꯒꯦ꯫ ꯑꯩꯅ ꯇꯣꯡꯈꯠꯍꯜꯂꯤꯁꯦ ꯍꯌꯦꯡ ꯍꯧꯔ ꯃꯇꯨꯡꯗ ꯃꯈꯣꯡꯗ ꯈꯣꯠꯆꯟꯗꯣꯏꯅꯦ꯫ ꯊꯥꯗꯣꯏꯁꯤ ꯁꯤꯒꯤ ꯔꯣꯌꯦꯜ ꯏꯪꯂꯦꯟ ꯍꯥꯏꯀꯣ꯫ ꯁꯤ ꯑꯩ ꯑꯍꯥꯟꯕꯅꯤ ꯊꯥꯗꯣꯏꯁꯦ꯫ ꯆꯨꯖꯥꯛ ꯃꯃꯤꯡꯒꯁꯦ ꯍꯥꯟꯅꯗꯤ ꯈꯪꯉ ꯊꯥꯕ ꯅꯠꯇꯦ꯫ ꯌꯨꯇ꯭ꯌꯨꯕꯇ ꯌꯦꯡꯕꯗꯒꯤ ꯃꯌꯥꯝ ꯊꯥꯅꯕꯗꯨ ꯌꯦꯡꯉꯒ ꯃꯣꯏ ꯃꯄꯥꯟꯂꯣꯝꯗ ꯁꯨꯃꯥꯏꯅ ꯍꯜꯂꯒ ꯊꯥꯏꯌꯦꯀꯣ꯫ ꯍꯟꯕ ꯍꯥꯏꯗꯤ ꯃꯔꯝ ꯑꯃ ꯄꯤꯔꯒ, ꯑꯗꯨꯒ ꯅꯥꯟꯅ ꯍꯌꯦꯡ ꯍꯧꯔꯛꯑꯀꯥꯟꯗ ꯃꯈꯣꯡ ꯂꯩꯕꯥꯛꯁꯦ ꯑꯃꯨꯛ ꯈꯣꯠꯆꯟꯕ꯫ ꯐꯤꯠ 2ꯒꯤ ꯗꯤꯁꯇꯦꯟꯁ ꯊꯝꯃꯦ꯫ ꯑꯗꯣ ꯑꯩꯁꯦ ꯐꯤꯠ 2 ꯑꯣꯏꯌꯦ꯫ ꯑꯗꯣ ꯑꯩꯁꯦ ꯈꯤꯇꯪ ꯂꯧꯃꯟꯈ꯭ꯔꯦ, ꯍꯌꯦꯡꯗꯩꯗꯤ ꯈꯤꯇꯪ ꯈꯣꯏꯖꯤꯜꯂꯛꯑꯅꯤ꯫ ꯁꯤꯒꯤ ꯆꯥꯡꯁꯤꯁꯨ ꯌꯥꯏ, ꯍꯌꯦꯡ ꯄꯥꯜꯂꯛꯑꯀꯥꯟꯗ ꯆꯠꯄꯗꯣ ꯏꯁꯥꯗ ꯊꯦꯡꯗꯅꯕ ꯋꯥꯅꯤ꯫ ꯑꯣꯀꯦ, ꯍꯧꯖꯤꯛ ꯊꯥꯖꯟꯕ ꯍꯧꯔꯒꯦ, ꯍꯌꯦꯡ ꯍꯧꯔꯀꯥꯟꯗ ꯑꯃꯨꯛ ꯎꯠꯂꯛꯑꯒꯦ꯫ ꯃꯔꯨꯁꯦ ꯑꯩꯈꯣꯏꯅ ꯁꯤ ꯀꯥꯞ ꯑꯃꯃꯝꯒꯤ ꯒꯦꯞꯇ ꯑꯃꯃꯝ ꯍꯨꯜꯂꯦ꯫ ꯑꯩꯁꯨ ꯁꯨꯝ ꯃꯌꯥꯝꯅ ꯇꯧꯔꯤ ꯃꯌꯥꯝꯗꯣ ꯌꯦꯡꯉ ꯊꯥꯕꯅꯤ ꯌꯨꯇ꯭ꯌꯨꯕꯇꯒꯤ꯫ ꯃꯅꯤꯄꯨꯔꯒꯤꯗꯤ ꯀꯌꯥ ꯊꯥꯒꯠꯂꯛꯇꯦ, ꯃꯄꯥꯟꯂꯣꯝꯒꯤ ꯃꯑꯣꯡꯗꯨ ꯃꯇꯧ ꯇꯝꯃꯒ ꯊꯥꯕꯅꯤ꯫ ꯁꯦ, ꯎꯗ꯭ꯔꯦ ꯅꯨꯡꯁꯥꯁꯤꯅ꯫ ꯃꯔꯨꯁꯦ ꯁꯨꯃꯥꯏꯅ ꯑꯃꯃꯝꯇꯪ ꯍꯥꯞꯄꯦ꯫ ꯃꯔꯨ ꯑꯅꯤ ꯑꯅꯤ ꯍꯥꯞꯄꯗꯣ ꯍꯌꯦꯡ ꯍꯧꯔꯛꯑꯀꯥꯟꯗ ꯐꯔꯛ ꯌꯥꯝ ꯇꯥꯏ꯫ ꯑꯗꯨꯒ ꯍꯧꯁꯨ ꯑꯗꯨꯝ ꯍꯧꯒꯜꯂꯦ ꯆꯨꯖꯥꯛꯇꯤ, ꯑꯩꯈꯣꯏꯒꯤ ꯃꯥꯕꯗꯣ ꯌꯥꯎꯗꯦꯕꯀꯣ ꯄꯥꯛꯅ꯫ ꯑꯗꯒꯤ ꯁꯤꯒꯤ ꯃꯣꯏ ꯁꯨꯃꯥꯏꯅ ꯕ꯭ꯂꯣꯛ ꯂꯥꯛꯄꯁꯤꯗꯤ ꯑꯗꯨꯝ ꯀꯝꯄꯜꯁꯔꯤ ꯍꯧꯒꯜꯂꯦ꯫ ꯁꯨꯃꯥꯏꯅ ꯍꯨꯜꯂꯦ ꯑꯃꯃꯝ ꯇꯧꯔꯒ꯫ ꯂꯩꯕꯥꯛ ꯀꯨꯞꯁꯟꯈ꯭ꯔꯦ꯫ ꯅꯨꯃꯤꯠ 10ꯅꯤꯃꯨꯛ ꯂꯩꯔꯒ ꯍꯧꯒꯠꯂꯛꯑꯅꯤꯀꯣ꯫ ꯅꯨꯃꯤꯠ 10ꯅꯤꯃꯨꯛ ꯂꯩꯔꯒ ꯑꯃꯨꯛ ꯌꯦꯡꯉꯒꯦ꯫ ꯁꯨꯃꯥꯏꯅ ꯊꯥꯔꯦ ꯍꯧꯖꯤꯛꯀꯤꯗꯤ꯫ ꯃꯔꯨꯝ ꯑꯃꯃꯨꯛ ꯄꯥꯏꯊꯣꯛꯑ ꯂꯩꯔꯝꯃꯦ, ꯀꯃꯥꯏꯅ ꯇꯧꯔꯤꯅꯣ? ꯑꯩꯅ ꯅꯦꯠꯁꯜꯂꯝꯕ ꯑꯣꯏꯔ ꯃꯥꯜꯂꯦ꯫ ꯀꯔꯤ ꯃꯔꯨꯝꯅꯣꯗꯤ ꯈꯪꯗ꯭ꯔꯦ꯫ ꯅꯪ ꯍꯌꯦꯡ, ꯅꯪ ꯀꯟꯕꯤꯕꯒꯤ, ꯅꯪ ꯅꯆꯥꯁꯤꯡꯁꯦ ꯀꯟꯕꯤꯕꯒꯤ ꯍꯌꯦꯡ ꯑꯩꯒꯤ ꯆꯨꯖꯥꯛꯇ ꯇꯤꯟ ꯇꯥꯕꯗꯣ ꯅꯪꯅ ꯀꯟꯒꯗꯕꯅꯤꯀꯣ꯫ ꯅꯪꯅ ꯆꯥꯊꯣꯛꯀꯗꯕꯅꯤ꯫ ꯅꯨꯃꯤꯠꯌꯨꯡꯕꯤ ꯃꯥꯜꯂꯦ꯫ ꯆꯨꯖꯥꯛ ꯔꯣ ꯑꯅꯤ ꯊꯥꯕ ꯍꯧꯔꯦ꯫